ꯃꯌꯥꯝ, ꯑꯍꯥꯟꯕꯃꯛꯇꯗ ꯃꯪꯒꯜ ꯔꯇꯅ ꯃꯌꯥꯝꯕꯨ welcome ꯇꯧꯖꯔꯤ꯫ ꯂꯣꯏ ꯂꯣꯏꯅꯅ ꯌꯨꯇ꯭ꯌꯨꯕ ꯆꯦꯅꯦꯜ ꯂꯩꯕꯤꯕ ꯏꯆꯤꯟ ꯏꯅꯥꯎ ꯃꯌꯥꯝꯕꯨꯁꯨ ꯃꯪꯒꯜ ꯔꯇꯅ ꯈꯨꯔꯨꯝꯖꯔꯤ ꯃꯌꯥꯝ꯫ ꯑꯗꯣ ꯉꯁꯤꯁꯨ ꯃꯌꯥꯝ ꯃꯐꯝꯗ ꯑꯅꯧꯕ ꯚꯤꯗꯤꯑꯣ ꯑꯃ ꯑꯩ ꯄꯨꯗꯨꯅ ꯂꯥꯛꯆꯔꯤ ꯃꯌꯥꯝ꯫ ꯑꯗꯣ ꯃꯌꯥꯝ ꯃꯤꯠꯌꯦꯡ ꯇꯥꯕꯤꯌꯨ꯫ ꯑꯩꯅ ꯉꯁꯤ ꯄꯨꯖꯔꯤ ꯚꯤꯗꯤꯑꯣꯁꯤ ꯃꯌꯥꯝ ꯑꯩꯈꯣꯏꯒꯤ ꯌꯥꯝꯅ ꯀꯥꯟꯅꯔꯕ ꯑꯩꯈꯣꯏ ꯃꯩꯇꯩ ꯒꯧꯔ ꯁꯝꯄ꯭ꯔꯗꯥꯏꯗ ꯃꯊꯧ ꯌꯥꯝ ꯇꯥꯔꯕ ꯀꯩꯅꯣꯅꯤ ꯑꯩꯅ ꯄꯨꯖꯒꯗꯕ ꯚꯤꯗꯤꯑꯣ ꯑꯁꯤ꯫ ꯑꯗꯣ ꯑꯩꯅ ꯄꯨꯖꯔꯤ ꯚꯤꯗꯤꯑꯣꯁꯤ ꯑꯩ ꯃꯌꯥꯝꯗ ꯁꯨꯡꯁꯣꯏꯗꯅ ꯌꯦꯡꯍꯟꯖꯒꯦ ꯃꯌꯥꯝ꯫ ꯑꯗꯨ ꯃꯌꯥꯝ ꯌꯦꯡꯃꯤꯟꯅꯁꯤ ꯑꯩꯅ ꯄꯨꯖꯔꯤꯕ ꯚꯤꯗꯤꯑꯣ ꯑꯁꯤ ꯃꯌꯥꯝ꯫ ꯑꯁꯤꯅꯤ ꯃꯌꯥꯝ꯫ ꯑꯁꯤ ꯑꯅꯧꯕꯝ ꯁꯔꯃ ꯀꯦꯇꯔꯤꯡ ꯁꯥꯔꯚꯤꯁ꯫ ꯃꯁꯤ ꯃꯌꯥꯝ ꯑꯩꯈꯣꯏꯒꯤ ꯀꯁꯥꯔ ꯀꯣꯔꯀꯥꯟꯗꯤ ꯀꯣ, ꯍꯥꯏꯔꯤꯕ ꯀꯁꯥꯔ ꯀꯣꯔꯀꯥꯟꯗꯤ ꯍꯥꯏꯕ ꯃꯐꯝꯁꯤꯒꯅꯤ ꯍꯧꯖꯤꯛ ꯂꯩꯖꯔꯤꯁꯤ ꯃꯌꯥꯝ꯫ ꯑꯗꯣ ꯍꯥꯏꯔꯤꯕꯁꯤ ꯃꯥꯒꯤ ꯁꯔꯃꯁꯦꯀꯣ, ꯃꯥꯒꯤ ꯃꯃꯤꯡ ꯐꯨꯜ ꯃꯃꯤꯡꯁꯦ ꯑꯅꯧꯕꯝ ꯔꯥꯖꯤꯕ ꯁꯔꯃ ꯍꯥꯏꯕꯅꯤ꯫ ꯃꯥ ꯅꯧꯅ ꯀꯦꯇꯔꯤꯡꯁꯦ ꯃꯥ ꯍꯥꯡꯖꯕꯅꯤ ꯃꯌꯥꯝ꯫ ꯑꯗꯣ ꯃꯌꯥꯝ ꯏꯆꯤꯟ ꯏꯅꯥꯎ, ꯑꯩꯅ ꯃꯌꯥꯝꯗ ꯍꯥꯏꯖꯅꯤꯡꯕꯗꯤ ꯍꯥꯏꯔꯤꯕ ꯑꯩꯈꯣꯏꯒꯤ ꯑꯅꯧꯕꯝ ꯔꯥꯖꯤꯕ ꯁꯔꯃꯁꯦ ꯑꯩ ꯃꯌꯥꯝꯗ ꯋꯥꯍꯩ ꯑꯃꯇꯪ ꯊꯝꯖꯒꯦ꯫ ꯃꯍꯥꯛ ꯑꯁꯤ ꯑꯉꯥꯡ ꯏꯑꯣꯏ ꯑꯣꯏꯅ ꯑꯩꯈꯣꯏꯒꯤ ꯇꯧꯔꯤꯕ ꯆꯥꯛ ꯍꯤꯟꯖꯥꯡꯁꯦ ꯌꯥꯝꯅ ꯍꯩꯕ ꯀꯣ, ꯌꯥꯝꯅ ꯊꯣꯡꯕ ꯆꯥꯛ ꯍꯤꯟꯖꯥꯡ ꯍꯩꯕꯗ ꯃꯌꯥꯝꯅ ꯈꯪꯅꯔꯕ, ꯑꯩꯈꯣꯏꯒꯤ ꯀꯁꯥꯔ ꯃꯥꯏꯀꯩꯗ ꯃꯌꯥꯝꯅ ꯁꯛ ꯈꯪꯅꯔꯕ ꯑꯗꯨꯝ ꯑꯣꯏꯔꯕ ꯕ꯭ꯔꯥꯍꯃꯟ ꯃꯆꯥ ꯑꯃꯅꯤ꯫ ꯑꯗꯣ ꯃꯥꯅ ꯁꯨꯝ ꯈꯟꯖꯔꯛꯄꯗꯀꯣ, ꯑꯩꯈꯣꯏꯒꯤ ꯍꯧꯖꯤꯛꯀꯤ ꯃꯇꯝꯁꯤꯒꯗꯤ ꯆꯥꯛ ꯍꯤꯟꯖꯥꯡ ꯊꯣꯡꯕ ꯑꯃꯁꯨꯡ ꯂꯨꯍꯣꯡ ꯈꯣꯡꯗꯣꯡꯕꯗ ꯌꯥꯝ ꯃꯊꯧ ꯇꯥꯔꯛꯄ ꯑꯣꯏꯕꯅ, ꯃꯥꯅ ꯑꯁꯤꯃ ꯃꯥꯅ ꯅꯧꯅ ꯀꯦꯇꯔꯤꯡꯁꯤꯃ ꯃꯥꯅ ꯑꯣꯄꯦꯅꯤꯡ ꯇꯧꯖꯕꯅꯤ ꯃꯌꯥꯝ꯫ ꯑꯗꯨ ꯃꯌꯥꯝ, ꯃꯁꯤ ꯃꯌꯥꯝꯅ ꯃꯤꯠꯌꯦꯡ ꯇꯥꯕꯤꯌꯨ꯫ ꯑꯩ ꯑꯗꯨꯒ ꯍꯥꯏꯖꯒꯦ ꯍꯥꯏꯅ ꯇꯧꯕꯅꯤ ꯃꯌꯥꯝ꯫ ꯍꯥꯏꯔꯤꯕ ꯁꯔꯃ ꯑꯁꯤ ꯀꯦꯇꯔꯤꯡꯗ ꯅꯠꯇꯅ, ꯆꯥꯛ ꯍꯤꯟꯖꯥꯡꯗ ꯅꯠꯇꯅ, ꯃꯥ ꯑꯁꯤ ꯑꯩꯈꯣꯏꯒꯤ ꯚꯥꯒꯕꯠ ꯀꯣ, ꯁ꯭ꯔꯤꯃꯗ ꯒꯤꯇꯥ ꯑꯃꯁꯨꯡ ꯒꯔꯨꯗ ꯄꯨꯔꯥꯟ ꯍꯥꯏꯔꯤꯕ ꯕꯦꯗ ꯑꯁꯤꯒꯁꯨ ꯃꯍꯥꯛ ꯌꯥꯝꯅ ꯊꯋꯥꯏ ꯌꯥꯎꯖꯕ ꯕ꯭ꯔꯥꯍꯃꯟ ꯑꯃꯅꯤ꯫ ꯑꯗꯣ ꯃꯌꯥꯝꯅꯁꯨ ꯃꯥꯒꯤ ꯀꯦꯇꯔꯤꯡꯗ ꯅꯠꯇꯅ ꯀꯅꯥꯒꯨꯝꯕ ꯏꯆꯤꯟ ꯏꯅꯥꯎꯁꯤꯡꯅ ꯁ꯭ꯔꯤꯃꯗ ꯚꯒꯋꯠ ꯒꯤꯇꯥ ꯄꯥꯊ ꯇꯧꯍꯟꯅꯤꯡꯕ ꯇꯥꯔꯒꯁꯨ ꯃꯍꯥꯛꯀ ꯀꯣꯟꯇꯦꯛ ꯇꯧꯕꯤꯌꯨ꯫ ꯑꯩ ꯀꯣꯟꯇꯦꯛ ꯅꯝꯕꯔꯁꯨ ꯃꯍꯥꯛꯀꯤ ꯕꯦꯅꯔ ꯑꯁꯤꯗ ꯂꯣꯏꯅ ꯌꯥꯎꯖꯔꯦ꯫ ꯍꯥꯏꯔꯤꯕ ꯔꯥꯖꯤꯕ ꯁꯔꯃ ꯑꯁꯤꯒꯤ ꯃꯥꯒꯤ ꯄꯥꯕꯨꯡ ꯀꯣ, ꯑꯍꯜ ꯑꯣꯏꯔꯦ꯫ ꯃꯥꯒꯤ ꯄꯥꯕꯨꯡꯁꯤ ꯃꯃꯤꯡ ꯑꯅꯧꯕꯝ ꯏꯕꯣꯇꯣꯟ ꯁꯔꯃ ꯀꯧꯔꯤ꯫ ꯍꯥꯏꯔꯤꯕ ꯑꯩꯒꯥ ꯑꯁꯤꯁꯨ ꯆꯥꯛ ꯏꯁꯤꯡ ꯊꯣꯡꯕꯗ ꯃꯌꯥꯝꯅ ꯁꯛ ꯈꯪꯅꯕ ꯑꯗꯨꯝ ꯑꯣꯏꯕ ꯑꯩꯒꯥꯅꯤ꯫ ꯑꯍꯟ ꯑꯣꯏꯔꯦ꯫ ꯃꯥꯁꯦ ꯆꯥꯛ ꯏꯁꯤꯡ ꯊꯣꯡꯕꯗ ꯇꯝꯃꯛꯑꯦ ꯍꯥꯏꯔꯒ ꯇ꯭ꯔꯦꯅꯤꯡ ꯄꯥꯁ ꯇꯧꯔꯒ ꯀꯣ, ꯍꯧꯖꯤꯛ ꯑꯩꯒꯥ ꯑꯍꯟꯁꯤꯒꯤ ꯑꯗꯨꯝꯕ ꯃꯆꯥꯅꯤ꯫ ꯑꯩꯒꯥ ꯏꯕꯣꯇꯣꯟꯒꯤ ꯄꯀꯧꯔꯥ ꯃꯥꯡꯅ ꯊꯣꯡꯕ ꯆꯥꯛ ꯏꯟꯖꯥꯡ ꯃꯌꯥꯝꯅ ꯍꯥꯏꯅꯕꯅꯤ, ꯃꯥꯡꯅ ꯊꯣꯡꯕ ꯉꯥ ꯆꯥꯛ ꯏꯟꯖꯥꯡ ꯑꯁꯤ ꯌꯥꯝ ꯍꯥꯎꯔꯦ꯫ ꯑꯗꯨꯅ ꯃꯌꯥꯝ ꯍꯥꯏꯔꯤꯕ ꯑꯩꯈꯣꯏꯒꯤ ꯔꯥꯖꯤꯕ ꯁꯔꯃꯒꯤ ꯃꯥꯒꯤ ꯀꯦꯇꯔꯤꯡꯁꯦ ꯍꯌꯦꯡ ꯂꯥꯛꯏꯕ ꯇꯥꯔꯤꯛ ꯀꯌꯥ ꯍꯥꯏꯕ? ꯗꯦꯠ 12ꯗ꯫ ꯗꯦꯠ 12, ꯂꯥꯛꯏꯕ ꯐꯦꯕ꯭ꯔꯨꯋꯥꯔꯤ, ꯃꯥꯔꯆꯀꯤ ꯇꯥꯡ 12ꯁꯦ ꯃꯥ ꯐꯥꯔꯁ ꯑꯣꯄꯦꯅꯤꯡ ꯇꯧꯒꯅꯤ꯫ ꯃꯁꯤꯗ ꯀꯅꯥꯒꯨꯝꯕ ꯂꯨꯍꯣꯡꯕꯁꯤꯗ ꯃꯌꯥꯝ ꯏꯆꯤꯟ ꯏꯅꯥꯎ ꯀꯩꯒꯨꯝꯕ ꯌꯥꯎꯔꯝꯕ ꯇꯥꯔꯒꯁꯨ ꯂꯥꯛꯄꯤꯒꯦ ꯍꯥꯏꯔꯒ ꯑꯩꯅ ꯉꯁꯤ ꯎꯍꯟꯖꯔꯤꯕ ꯑꯅꯧꯕꯝ ꯁꯔꯃ ꯀꯦꯇꯔꯤꯡꯁꯦ ꯃꯌꯥꯝꯅ ꯃꯗꯨꯒꯤ ꯆꯥꯛ ꯏꯟꯖꯥꯡ ꯆꯥꯕꯤꯔꯒ ꯃꯌꯥꯝ ꯈꯪꯕ ꯉꯝꯒꯅꯤ꯫ ꯃꯌꯥꯝ ꯏꯆꯤꯟ ꯏꯅꯥꯎ ꯑꯣꯜ ꯀꯁꯥꯔꯇ ꯅꯠꯇꯦ, ꯑꯦꯅꯤ ꯃꯐꯝ ꯄꯨꯝꯅꯃꯛꯇ ꯃꯌꯥꯝꯅ ꯀꯣꯟꯇꯦꯛ ꯇꯧꯕꯤꯌꯨ, ꯁꯣꯏꯗꯅ ꯂꯥꯛꯆꯒꯅꯤ꯫ और उसके बाद मैंने हमारा हिंदी वाला दोस्त को भी मैंने सबको नमस्कार, सबका स्वागत करती हूँ। आज मेरा मंगल नृत्य का चैनल की तरफ से मैं सबको स्वागत करती हूँ। दोस्त लोग, आज हमारा मणिपुरी संप्रदाय का एक अनोबम शर्मा कैटरिंग बोलकर एक सर्विस नया ओपनिंग किए चुके हैं। अगर हमारा हिंदू संप्रदाय में कोई किसी का शादी, किसी का श्राद्ध कर्म में अगर आप लोग को कैटरिंग को कांटेक्ट करना चाहते हैं तो आप इसी कांटेक्ट नंबर में आप लोग कांटेक्ट करिए। मैं देखे थे आपको 10 लोग देखो, उसका कैटरिंग का नाम है अनोबम शर्मा कैटरिंग सर्विस। एड्रेस हो गया आपको कसार कोरकांती, ठीक है, लखीपुर रोड, सिलचर रोड। इसमें आप लोग कांटेक्ट कर दीजिए। उसका कांटेक्ट नंबर भी इसमें है, मैं आप लोग देख लीजिए, 9864374094। इसलिए मैंने हिंदी दोस्त लोगों को भी मैंने इसको एडवर्टाइज कर रहे हूँ। मेरा चैनल को, मंगल नृत्य चैनल को आप लोग ने सपोर्ट करिए दोस्त लोग। हाँ, ठीक है। और ꯑꯗꯨꯒꯤ ꯃꯇꯨꯡꯗ ꯑꯩ ꯏꯆꯤꯟ ꯏꯅꯥꯎ ꯃꯌꯥꯝꯗ ꯍꯥꯏꯖꯒꯦ, ꯑꯗꯨꯅ ꯍꯥꯏꯔꯤꯕ ꯁꯔꯃꯥꯁꯦ ꯃꯌꯥꯝꯅ ꯑꯩ ꯁꯞꯄꯣꯔꯠ ꯇꯧꯕꯤꯌꯨ, ꯃꯥꯒꯤ ꯀꯣꯟꯇꯦꯛ ꯅꯝꯕꯔꯁꯦ ꯃꯌꯥꯝꯅ ꯂꯧꯁꯤꯟꯕꯤꯌꯨ, ꯃꯌꯥꯝꯅ ꯊꯝꯕꯤꯌꯨ꯫ ꯀꯩꯒꯨꯝꯕ ꯃꯇꯝꯗ ꯏꯆꯤꯟ ꯏꯅꯥꯎ ꯑꯩꯈꯣꯏ ꯃꯩꯇꯩꯒꯤꯗꯤ ꯂꯨꯍꯣꯡ ꯈꯣꯡꯗꯣꯡꯕ ꯀꯣ, ꯑꯃꯒꯤꯁꯨ ꯁ꯭ꯔꯥꯙ ꯀꯔꯃ, ꯃꯗꯨꯒꯤ ꯄꯥꯔꯇꯤ, ꯇꯔꯄꯣꯟ ꯃꯇꯝꯗꯁꯨ ꯑꯁꯣꯝ ꯑꯗꯣꯝꯅ ꯀꯣꯟꯇꯦꯛ ꯇꯧꯕꯤꯔꯣ, ꯁꯣꯏꯗꯅ ꯐꯪꯒꯅꯤ ꯀꯣ꯫ ꯑꯗꯣ ꯑꯩ ꯃꯌꯥꯝꯗ ꯑꯝꯇꯪ ꯌꯦꯡꯍꯟꯖꯒꯦ ꯑꯩꯈꯣꯏ ꯁꯔꯃꯥꯁꯦ꯫ ꯍꯔꯦ ꯀ꯭ꯔꯤꯁꯅ ꯍꯥꯏꯌꯣ꯫ ꯑꯁꯤꯅꯤ ꯑꯩꯈꯣꯏꯒꯤ ꯑꯅꯧꯕꯝ ꯁꯔꯃꯥ ꯀꯦꯇꯔꯤꯡ ꯁꯥꯔꯚꯤꯁ꯫ ꯀꯔꯤ ꯍꯥꯏꯅꯤꯡꯉꯤ ꯅꯪ? ꯋꯥꯍꯩ ꯑꯃꯇꯪ ꯃꯌꯥꯝꯗ ꯊꯝꯕꯤꯌꯨ꯫ ꯁꯤꯒ ꯑꯩ ꯍꯥꯏꯕꯗꯤ ꯀꯅꯥꯒꯨꯝꯕ ꯁꯣꯝꯗ ꯑꯣꯟꯁꯤꯜꯂꯣ꯫ ꯍꯧꯖꯤꯛꯀꯥꯟꯗ ꯁꯦꯕꯥꯔꯤ ꯐꯪꯅꯗꯅ ꯑꯋꯥꯕ ꯇꯥꯗꯅ ꯀꯦꯇꯔꯤꯡꯗ ꯁꯤꯟꯅꯕꯗꯨꯒ, ꯑꯌꯥꯝꯕ ꯀꯦꯇꯔꯤꯡ ꯁꯤꯟꯅꯕꯗꯨꯒ ꯑꯩꯁꯨ ꯊꯑꯣꯏꯅ ꯃꯌꯥꯝꯒꯤ ꯁꯦꯕꯥꯅꯦꯅ ꯈꯟꯅ ꯑꯁꯤ ꯍꯥꯡꯒꯠꯆꯕꯅꯤ꯫ ꯃꯈꯥ ꯇꯥꯕꯗꯤ ꯀꯔꯤꯝ ꯍꯥꯏꯅꯤꯡꯉꯥꯏ ꯂꯩꯇꯦ꯫ ꯑꯗꯨ ꯃꯌꯥꯝꯅ ꯁꯞꯄꯣꯔꯠ ꯇꯧꯕꯤꯌꯨ, ꯃꯌꯥꯝꯅ ꯀꯣꯟꯇꯦꯛ ꯇꯧꯕꯤꯌꯨ꯫ ꯂꯥꯏꯛ ꯇꯧꯕꯤꯌꯨ꯫ ꯑꯗꯣ ꯀꯟꯇꯦꯛ ꯇꯧꯕꯤꯔꯣ꯫ ꯑꯩ ꯀꯟꯇꯦꯛ ꯅꯝꯕꯔꯁꯤꯗ 9864374094꯫ ꯅꯪꯒꯤ ꯅꯃꯤꯡ ꯐꯨꯜ ꯃꯤꯡ ꯍꯥꯏꯔꯝꯃꯨ꯫ ꯑꯩꯒꯤ ꯃꯤꯡꯅ ꯑꯅꯧꯕꯝ ꯔꯥꯖꯤꯞ ꯁꯔꯃ ꯀꯧꯏ꯫ ꯍꯧꯖꯤꯛ ꯃꯥ ꯑꯣꯅꯔꯁꯦ ꯑꯩꯅ ꯎꯍꯟꯖꯔꯦ꯫ ꯃꯌꯥꯝ ꯑꯌꯥꯝꯕꯁꯨ ꯁꯛ ꯈꯪꯕꯤꯔꯝꯒꯅꯤ꯫ ꯀꯁꯥꯔ ꯃꯐꯝ ꯄꯨꯝꯅꯃꯛꯇ ꯃꯥꯒꯤꯁꯤ ꯎꯁꯣꯞ ꯊꯣꯡꯕꯗ, ꯆꯥꯛ ꯏꯁꯤꯡ ꯊꯣꯡꯕꯗ ꯆꯠꯄ ꯑꯗꯨꯝꯕ ꯕ꯭ꯔꯥꯍꯃꯟ ꯃꯆꯥ ꯑꯃꯅꯤ꯫ ꯃꯌꯥꯝ ꯚꯒꯕꯠ ꯒꯤꯇꯥ ꯇꯧꯕꯗꯁꯨ ꯃꯇꯤꯛ ꯆꯥꯔꯕ ꯅꯧꯅ ꯀꯣ, ꯃꯥ ꯑꯩꯈꯣꯏꯒꯤ ꯒꯧꯔꯒꯤ ꯑꯁꯨꯝꯕ ꯃꯊꯧ ꯇꯥꯔꯕ ꯁ꯭ꯔꯥꯗ ꯀꯔꯃꯗ, ꯇꯔꯄꯣꯟꯗ, ꯃꯤꯇꯥ ꯊꯤꯊꯤꯗ ꯂꯥꯏꯔꯤꯛ ꯃꯇꯦꯛ ꯑꯃ ꯇꯧꯕ, ꯅꯥꯝ ꯃꯇꯦꯛ ꯑꯃ ꯇꯥꯕ ꯍꯥꯏꯁꯦ ꯕ꯭ꯔꯥꯍꯃꯟꯒꯤ ꯊꯕꯛ ꯑꯣꯏꯕꯅ ꯃꯥ ꯍꯧꯖꯤꯛ ꯚꯒꯕꯠ ꯒꯤꯇꯥꯗꯁꯨ ꯌꯥꯝꯅ ꯊꯋꯥꯏ ꯌꯥꯎꯅ ꯍꯣꯠꯅꯔꯕ, ꯒꯨꯔꯨ ꯅꯥꯏꯖꯔꯒ ꯇꯝꯖꯔꯕ ꯑꯗꯨꯝꯂꯕ ꯑꯩꯒꯥ ꯃꯆꯥ ꯑꯃꯅꯤ ꯃꯌꯥꯝ꯫ ꯑꯗꯣ ꯏꯆꯤꯟ ꯏꯅꯥꯎ ꯃꯌꯥꯝ, ꯉꯁꯤꯒꯤ ꯑꯩꯅ ꯂꯥꯛꯆꯔꯤꯕꯁꯤ ꯀꯣꯔꯒꯥꯟꯗꯤ ꯀꯁꯥꯔꯗꯅꯤꯀꯣ꯫ ꯍꯥꯏꯔꯤꯕ ꯃꯍꯥꯛꯀꯤ ꯀꯦꯇꯔꯤꯡꯁꯦ ꯌꯥꯝꯅ ꯃꯤꯠꯌꯦꯡ ꯇꯥꯕꯤꯌꯨ꯫ ꯑꯗꯣꯝ ꯑꯗꯣꯝꯒꯤ ꯑꯄꯥꯝꯕ ꯆꯥꯛ ꯍꯤꯟꯖꯥꯡ ꯍꯥꯏꯕꯤꯌꯨ꯫ ꯑꯗꯣꯝ ꯑꯗꯣꯝ ꯄꯥꯝꯕ ꯆꯥꯛ ꯍꯤꯟꯖꯥꯡ ꯀꯔꯤ ꯀꯔꯤ ꯑꯥꯏꯇꯦꯝ ꯄꯥꯝꯕ ꯍꯥꯏꯕꯗꯣ ꯃꯥꯒ ꯀꯣꯟꯇꯦꯛ ꯐꯥꯎꯕꯤꯔꯒ ꯃꯥ ꯁꯣꯏꯗꯅ ꯑꯗꯣꯝ ꯑꯗꯣꯝꯒꯤ ꯅꯤꯡꯕ ꯊꯨꯡꯍꯟꯖꯒꯅꯤ ꯃꯌꯥꯝ꯫ ꯀꯅꯥꯒꯨꯝꯕ ꯏꯆꯤꯟ ꯏꯅꯥꯎ ꯀꯁꯥꯔ ꯂꯝꯗꯝꯗ ꯂꯩꯕꯤꯕ ꯏꯆꯤꯟ ꯏꯅꯥꯎꯇ ꯅꯠꯇꯅ ꯑꯣꯜ ꯀꯁꯥꯔ ꯑꯁꯥꯝꯒꯤ ꯃꯅꯨꯡꯗ, ꯁꯝꯅ ꯍꯥꯏꯖꯔꯒ ꯕꯗꯄꯨꯔ ꯂꯩꯔꯤꯕ ꯒꯨꯋꯥꯍꯥꯇꯤ ꯐꯥꯎꯁꯦ ꯃꯌꯥꯝ, ꯍꯣꯏ, ꯑꯗꯨꯃꯛꯄꯨ ꯑꯁꯣꯝ ꯃꯥꯏꯀꯩꯗꯁꯨ ꯂꯣꯏ ꯂꯩꯅꯔꯤꯃꯛꯇꯅꯤ꯫ ꯑꯗꯨꯕꯨ ꯑꯁꯣꯝꯒꯤ ꯆꯥꯛ ꯏꯟꯖꯥꯡꯁꯦ ꯆꯥꯕꯤꯔꯨꯔꯀꯥꯟꯗ ꯑꯗꯨꯃ ꯅꯨꯡꯁꯤꯕꯤꯗꯨꯅ ꯀꯁꯥꯔꯗ ꯂꯩꯕꯤꯔꯤꯕ ꯏꯆꯤꯟ ꯏꯅꯥꯎ ꯃꯌꯥꯝ ꯄꯨꯝꯅꯃꯛꯅ ꯍꯥꯏꯔꯤꯕ ꯁꯔꯃ ꯀꯦꯇꯔꯤꯡꯁꯦ ꯃꯌꯥꯝꯅ ꯀꯣꯟꯇꯦꯛ ꯇꯧꯕꯤꯌꯨ, ꯑꯗꯨꯒ ꯃꯌꯥꯝꯅ ꯁꯞꯄꯣꯔꯠ ꯇꯧꯕꯤꯌꯨ꯫ ꯁꯨꯡꯁꯣꯏ ꯁꯣꯏꯗꯅ ꯃꯥꯒꯤ ꯆꯥꯛ ꯏꯟꯖꯥꯡ ꯆꯥꯔꯒ ꯃꯌꯥꯝꯅ ꯈꯪꯕ ꯉꯝꯒꯅꯤ꯫ ꯑꯗꯨꯅ ꯊꯥꯏꯅꯒꯤ ꯂꯥꯏꯔꯤꯛꯇ ꯍꯥꯏꯀꯣ, ꯂꯤꯁꯥ ꯑꯃꯒꯤ ꯃꯍꯥꯎ ꯍꯥꯏꯗꯅ ꯂꯥꯏꯔꯤꯛ ꯑꯃ ꯂꯩꯈꯤ꯫ ꯑꯗꯨꯝ ꯍꯥꯏꯅ ꯍꯟꯗꯛꯀꯤ ꯁꯔꯃꯒꯤ ꯀꯦꯇꯔꯤꯡꯁꯦ ꯑꯗꯨꯛꯀꯤ ꯃꯇꯤꯛ ꯃꯍꯥꯎ ꯂꯩ ꯃꯌꯥꯝ꯫ ꯑꯩ ꯏꯁꯥꯃꯛꯅ ꯆꯥꯖꯅ ꯏꯁꯥꯃꯛ ꯈꯪꯖꯔꯕꯅꯤ ꯃꯌꯥꯝ ꯀꯣ꯫ ꯑꯗꯣ ꯍꯧꯖꯤꯛꯃꯛꯁꯨ ꯀꯁꯥꯔꯗ ꯃꯥ ꯑꯁꯤ ꯂꯦꯞꯆꯗꯦ꯫ ꯆꯥꯛ ꯏꯁꯤꯡ ꯊꯣꯡꯕꯗ ꯑꯗꯨꯛꯀꯤ ꯃꯇꯤꯛ ꯆꯥꯔꯕ ꯑꯩꯒꯥ ꯃꯆꯥ ꯑꯃꯅꯤ ꯃꯌꯥꯝ꯫ ꯑꯗꯣ ꯃꯌꯥꯝꯅ ꯍꯥꯏꯔꯤꯕ ꯑꯩꯈꯣꯏꯒꯤ ꯑꯅꯧꯕ ꯁꯔꯃ ꯀꯦꯇꯔꯤꯡ ꯁꯔꯚꯤꯁ ꯀꯣ, ꯀꯣꯟꯇꯦꯛ ꯅꯝꯕꯔ 9864374094, ꯑꯦꯗ꯭ꯔꯦꯁ ꯀꯁꯥꯔ ꯁꯤꯜꯆꯔ ꯔꯣꯗ, ꯀꯁꯥꯔ ꯀꯣꯔꯀꯥꯟꯗꯤ ꯍꯥꯏꯔꯤꯕ ꯃꯐꯝꯁꯤꯒꯅꯤ꯫ ꯑꯗꯣ ꯃꯌꯥꯝ, ꯑꯩ ꯚꯤꯗꯤꯑꯣ ꯑꯁꯤ ꯃꯌꯥꯝꯗ ꯁꯨꯡꯁꯣꯏ ꯁꯣꯏꯗꯅ ꯑꯩ ꯃꯤꯠꯌꯦꯡ ꯇꯥꯍꯟꯖꯒꯦ꯫ ꯃꯌꯥꯝ ꯃꯤꯠꯌꯦꯡ ꯇꯥꯕꯤꯌꯨ, ꯌꯦꯡꯕꯤꯌꯨ꯫